ꯁꯔꯀꯥꯔꯒꯤ ꯁ꯭ꯀꯤꯝ ꯂꯥꯛꯏꯕꯁꯤ ꯄ꯭ꯔꯖꯥꯗ ꯌꯧꯗ꯭ꯔꯦ ꯍꯥꯏꯕꯁꯨ ꯑꯩꯈꯣꯏ ꯈꯪꯉꯤ꯫ ꯗꯤꯄꯥꯔꯠꯃꯦꯟꯁꯤꯡ ꯄꯨꯛꯆꯦꯜ ꯁꯦꯡꯗꯦ ꯍꯥꯏꯕꯁꯨ ꯈꯪꯉꯤ꯫ ꯕꯠ ꯑꯩꯈꯣꯏ ꯀꯅꯥꯗ ꯍꯥꯏꯔꯨꯗꯣꯔꯤꯅꯣ? ꯑꯩꯁꯤ ꯌꯥꯝꯅ ꯖꯣꯀꯔ꯫ ꯑꯗꯒꯤ ꯑꯩꯈꯣꯏꯁꯤ ꯃꯤꯅ ꯁꯣꯁꯤꯌꯦꯜ ꯃꯦꯗꯤꯌꯥꯁꯤ, ꯗꯤꯖꯤꯇꯦꯜ ꯋꯥꯔꯜ ꯑꯁꯤꯗꯗꯤ ꯍꯦꯛꯇ ꯅꯤꯡꯕ ꯅꯤꯡꯕꯁꯤ ꯊꯥꯒꯠꯂꯛꯄ ꯃꯌꯥꯝꯁꯤꯡꯁꯤꯗ ꯑꯩꯈꯣꯏꯁꯤ ꯌꯥꯝꯅ ꯆꯣꯞꯈ꯭ꯔꯦ꯫ ꯑꯗꯨꯅ ꯑꯩꯈꯣꯏꯒꯤ ꯗꯤꯒꯅꯤꯇꯤ ꯑꯩꯈꯣꯏꯒꯤ ꯍꯟꯊꯔꯦ꯫ ꯃꯁꯤ ꯂꯩꯉꯥꯛ ꯑꯁꯤꯅ ꯁꯣꯏꯕꯗꯒꯤ ꯑꯩꯈꯣꯏꯒꯤ ꯗꯤꯃꯣꯀ꯭ꯔꯦꯁꯤ ꯑꯟꯗꯔꯃꯥꯏꯟ ꯇꯧꯏ, ꯗꯤꯃꯣꯀ꯭ꯔꯦꯁꯤꯒꯤ ꯚꯦꯂꯨ ꯂꯩꯍꯟꯗ꯭ꯔꯦ꯫ Then elected ꯔꯤꯄ꯭ꯔꯖꯦꯟꯇꯦꯇꯤꯞꯀꯤ ꯗꯤꯒꯅꯤꯇꯤ, ꯑꯩꯈꯣꯏꯒꯤ ꯁ꯭ꯇꯦꯇꯁ ꯍꯟꯊꯍꯜꯂꯦ꯫ ꯍꯥꯏꯕꯤꯌꯨ, ꯍꯥꯏꯕꯤꯌꯨ꯫ Thank you, Mr. Speaker, sir. Confidence motion ꯑꯁꯤꯗ ꯑꯩꯁꯨ ꯋꯥꯍꯩ ꯑꯃꯅꯤꯗꯪ ꯊꯝꯖꯒꯦ꯫ Thank you, sir. ꯑꯩꯈꯣꯏꯁꯤ ꯃꯅꯤꯄꯨꯔꯁꯦ ꯑꯦꯖ ꯑꯦ ꯍꯣꯜ ꯌꯥꯝꯅ ꯋꯥꯔꯦ꯫ ꯃꯦꯒꯤ ꯇꯥꯡ 3, 2023ꯗꯒꯤ ꯉꯁꯤ ꯐꯥꯎꯕꯗ ꯑꯩꯈꯣꯏ ꯅꯦꯅꯥ ꯇꯥꯗ꯭ꯔꯤ꯫ ꯁꯦꯟ ꯊꯨꯝꯒꯤ ꯐꯤꯕꯝꯁꯨ ꯌꯥꯝꯅ ꯋꯥꯔꯦ꯫ ꯃꯤ ꯈꯨꯗꯤꯡꯃꯛꯀꯤ ꯁꯦꯟꯃꯤꯠꯂꯣꯟ ꯌꯥꯝꯅ ꯋꯥꯔꯦ, ꯑꯃꯁꯨꯡ ꯃꯔꯨꯑꯣꯏꯅ ꯑꯩꯈꯣꯏꯒꯤ ꯍꯧꯖꯤꯛ ꯐꯣꯡ ꯐꯣꯡ ꯁꯥꯔꯤꯕ IDPꯁꯤꯡ ꯐꯤꯕꯝ ꯌꯥꯝ ꯆꯥꯗꯅ ꯂꯩ꯫ ꯀꯔꯤꯒꯨꯝꯕ ꯀꯥꯟꯗ, ꯁꯥꯔ, ꯑꯩꯈꯣꯏꯅ ꯔꯤꯂꯤꯐ ꯀꯦꯝꯗ ꯆꯠꯄ ꯀꯥꯟꯗ ꯀꯥ ꯑꯃꯗ ꯐꯦꯃꯤꯂꯤ ꯃꯔꯤ ꯃꯉꯥ ꯂꯩꯔꯒ ꯍꯤꯡꯉꯤꯕꯁꯤ ꯌꯥꯝ ꯋꯥꯔꯦ꯫ ꯑꯗꯨꯅ ꯑꯩꯈꯣꯏ ꯏꯟ ꯖꯦꯅꯔꯦꯜ ꯁꯦꯟ ꯊꯨꯝꯒꯤ ꯐꯤꯕꯝ ꯁꯣꯛꯑꯒꯁꯨ ꯔꯤꯂꯤꯐ ꯀꯦꯝꯗ ꯂꯩꯔꯤꯕ ꯃꯌꯥꯝꯁꯤꯡꯁꯤꯗꯤ ꯑꯗꯨꯛꯀꯤ ꯃꯇꯤꯛ ꯍꯥꯏꯅꯤꯡꯉꯥꯏ ꯂꯩꯇꯅ ꯋꯥꯈ꯭ꯔꯦ꯫ ꯑꯗꯨꯅ ꯆꯍꯤ 3ꯃꯨꯛꯁꯦ, ꯁꯥꯔ, ꯂꯣ ꯑꯦꯟ ꯑꯣꯔꯗꯔꯁꯤ ꯄꯨꯔꯥ ꯂꯩꯈꯤꯗ꯭ꯔꯦ ꯍꯥꯏꯕꯁꯤꯃꯗꯤ it is very clear. ꯑꯗꯨꯅ ꯑꯅꯧꯕ ꯁꯔꯀꯥꯔ ꯑꯃ ꯂꯥꯛꯄꯁꯤꯗ ꯑꯩꯈꯣꯏꯅ ꯀꯔꯤ ꯀꯣꯟꯀ꯭ꯔꯤꯠ ꯄ꯭ꯂꯥꯟ, ꯔꯣꯗ ꯃꯦꯞ ꯑꯃ ꯃꯤꯌꯥꯝꯗ ꯄꯤꯒꯗꯒꯦ, ꯑꯃꯁꯨꯡ ꯃꯌꯥꯝꯁꯤ ꯄꯨꯟꯅ ꯂꯦꯖꯤꯁꯂꯦꯆꯔꯁ ꯃꯌꯥꯝꯁꯤꯡꯁꯤꯁꯨ ꯂꯣꯏꯅ ꯁꯔꯨꯛ ꯌꯥꯔꯒ ꯀꯔꯝꯍꯥꯏꯅ ꯁꯦꯇꯜꯃꯦꯟꯠ ꯑꯃ ꯄꯨꯔꯛꯀꯗꯒꯦ ꯍꯥꯏꯕꯁꯤ ꯑꯆꯧꯕ ꯋꯥꯐꯝ ꯑꯣꯏꯔꯤ꯫ ꯂꯣꯏꯅꯅ, ꯁꯥꯔ, ꯍꯧꯖꯤꯛ ꯁꯔꯀꯥꯔ ꯂꯩꯔꯤꯉꯩ, ꯄ꯭ꯔꯁꯤꯗꯦꯟꯠ ꯔꯨꯜ ꯂꯥꯛꯇ꯭ꯔꯤꯉꯩꯒꯤ ꯃꯃꯥꯡꯗ, 13th February 2025 ꯁꯤꯒꯤ ꯃꯃꯥꯡꯗ ꯂꯣ ꯑꯦꯟ ꯑꯣꯔꯗꯔꯒꯤꯁꯤ ꯑꯗꯨꯛꯀꯤ ꯃꯇꯤꯛ ꯃꯤꯄꯨꯝ ꯈꯨꯗꯤꯡꯃꯛ ꯂꯣꯏꯅ SP, ꯂꯣꯏꯅ DGPꯒꯨꯝ ꯑꯦꯛ ꯇꯧꯈ꯭ꯔꯦ꯫ ꯑꯗꯨꯅ ꯑꯩꯈꯣꯏꯁꯤ, ꯏꯚꯟ ꯑꯩꯈꯣꯏ ꯂꯦꯖꯤꯁꯂꯦꯆꯔ ꯈꯨꯗꯤꯡꯃꯛ ꯐꯥꯎ ꯃꯥꯏꯗ ꯑꯩꯈꯣꯏ ꯀꯥꯂꯤ ꯇꯩꯁꯟꯕ, ꯑꯗꯒꯤ ꯔꯤꯄ꯭ꯔꯖꯦꯟꯇꯦꯇꯤꯚ 60ꯁꯤ ꯑꯗꯨꯛꯀꯤ ꯃꯇꯤꯛ ꯏꯖꯠ ꯁꯣꯛꯄ ꯃꯌꯥꯝ ꯑꯃ ꯁꯔꯀꯥꯔ ꯑꯃ ꯂꯩꯅ ꯂꯩꯅ ꯑꯩꯈꯣꯏꯁꯤ ꯂꯣꯏꯅ ꯊꯦꯡꯅꯈ꯭ꯔꯦ꯫ ꯑꯗꯨꯒꯤ ꯃꯊꯛꯇ ꯃꯤꯑꯣꯏ ꯀꯌꯥꯒꯤ ꯄꯨꯟꯁꯤ ꯁꯤꯈ꯭ꯔꯦ꯫ ꯑꯗꯒꯤ ꯍꯧꯖꯤꯛ 60,000 ꯔꯤꯂꯤꯐ ꯀꯦꯝꯗ ꯂꯩ꯫ ꯔꯤꯂꯤꯐ ꯀꯦꯝꯗ ꯂꯩꯔꯤꯕꯁꯤꯁꯨ ꯃꯁꯤ ꯑꯩꯅ ꯃꯐꯝ ꯃꯐꯝ ꯔꯤꯂꯤꯐ ꯀꯦꯝꯗ ꯆꯠꯄ ꯀꯥꯟꯗ ꯔꯤꯂꯤꯐ ꯀꯦꯝꯒꯤ ꯄ꯭ꯔꯤꯐꯦꯕ ꯍꯥꯎꯁꯤꯡ ꯁꯥꯕꯒꯤ ꯄꯩꯁꯥ ꯁꯦꯡꯁꯟ ꯇꯧꯔꯛꯈ꯭ꯔꯦ ꯍꯥꯏ꯫ ꯁꯦꯡꯁꯟ ꯇꯧꯔꯛꯑꯀꯥꯟꯗ ꯃꯦꯇꯔꯤꯌꯦꯜꯗꯨ ꯄꯨꯔꯛꯑꯒ ꯔꯤꯂꯤꯐ ꯀꯦꯝ ꯑꯩꯈꯣꯏꯒꯤ ꯀꯝꯄ꯭ꯂꯦꯛꯁꯇ ꯇꯥꯔꯒ ꯂꯩ꯫ ꯃꯁꯤ ꯁꯔꯀꯥꯔ ꯑꯃ ꯂꯩꯅ ꯔꯤꯂꯤꯐ ꯀꯦꯝꯗ ꯂꯩꯔꯤꯕ, ꯑꯗꯨꯒ ꯑꯩꯈꯣꯏꯒꯤ ꯍꯥꯎꯁꯤꯡ ꯑꯅꯧꯕ ꯁ꯭ꯀꯤꯝ ꯁꯥꯔꯒ ꯄꯤꯕꯗꯨ ꯀꯔꯤꯒꯤ ꯕꯔꯞ ꯕꯔꯞ ꯄꯤꯗ꯭ꯔꯤꯕꯅꯣ? ꯁ꯭ꯇꯤꯜ ꯍꯧꯖꯤꯛ IDPꯁꯤꯡꯒꯤ ꯔꯤꯂꯤꯐ ꯀꯦꯝ ꯁꯥꯒꯗꯕ ꯁꯦꯡꯁꯟ ꯇꯧꯈ꯭ꯔꯕ ꯊꯕꯛꯇꯨꯐꯥꯎꯗ ꯂꯣꯏꯁꯤꯟꯗꯗꯅ ꯆꯍꯤ 3 ꯐꯥꯗꯧꯔꯕ ꯂꯩꯔꯤꯕꯁꯤ, even the after the President rule and before the President rule, ꯃꯁꯤ ꯀꯔꯤꯒꯤ ꯂꯣꯏꯁꯤꯟꯗ꯭ꯔꯤꯕꯅꯣ ꯍꯥꯏꯕ ꯀꯣꯏꯁꯟꯁꯤ ꯂꯥꯛꯑꯦꯕ꯫ ꯑꯗꯨꯅ IDPꯁꯤꯡꯁꯤꯅ ꯈꯣꯏꯁꯥꯎꯅꯕꯒꯤ ꯋꯥꯐꯝꯁꯨ ꯍꯦꯟꯅ ꯍꯦꯟꯒꯠꯂꯛꯑꯦꯕ꯫ ꯑꯗꯨꯅ ꯃꯁꯤ ꯀꯔꯤꯒꯤꯅꯣꯅ ꯑꯩꯅ ꯁꯝ ꯕꯤꯁꯅꯨꯄꯨꯔ ꯗꯤꯁꯇ꯭ꯔꯤꯛꯇ ꯆꯠꯂꯒ ꯍꯪꯕ ꯃꯇꯝꯗ, ꯄ꯭ꯔꯁꯤꯗꯦꯟꯠ ꯔꯨꯜ ꯂꯥꯛꯄ ꯍꯦꯛ ꯍꯧꯕꯒ ꯃꯁꯤ ꯁꯥꯕ ꯂꯣꯏꯁꯤꯟꯕꯁꯦ ꯋꯥꯔꯛ ꯑꯣꯔꯗꯔ ꯄꯤꯗꯗꯅ ꯂꯦꯞꯈ꯭ꯔꯦ ꯍꯥꯏꯕ꯫ ꯑꯗꯒꯤ then ꯄꯣꯠ ꯆꯩꯁꯤꯡꯗꯣ ꯂꯣꯏ ꯇꯥꯔꯒ ꯂꯩꯔꯦ꯫ ꯁꯤꯁꯨ ꯀꯔꯤꯒꯤꯅꯣ ꯑꯩꯈꯣꯏꯒꯤ ꯔꯤꯂꯤꯐ ꯀꯦꯝꯗ ꯂꯩꯔꯤꯕ ꯃꯌꯥꯝꯁꯤꯡ, IDPꯁꯤꯡꯒꯤ, ꯗꯤꯁꯄ꯭ꯂꯦꯁ ꯄꯤꯄꯜꯁꯤꯡꯁꯤꯅ ꯂꯩꯒꯗꯕ ꯐꯥꯎꯕ ꯌꯨꯝ ꯀꯩ ꯃꯥꯡꯈ꯭ꯔꯕ, ꯑꯗꯒꯤ ꯃꯤꯁꯤ ꯃꯤꯅꯥ ꯅꯪꯉꯕ, ꯁꯤꯐꯥꯎꯗ ꯃꯣꯏꯅ ꯂꯩꯖꯒꯗꯕ ꯄꯩꯁꯥꯁꯨ ꯁꯦꯡꯁꯟ ꯇꯧꯔꯕ, ꯑꯗꯨꯒ ꯃꯦꯇꯔꯤꯌꯦꯜꯁꯨ ꯄꯣꯔꯛꯑꯒ, ꯑꯗꯨꯒ ꯁꯥꯔꯒ ꯂꯩꯍꯟꯕ ꯉꯝꯗꯕꯁꯦ, ꯑꯗꯨꯛꯀꯤ ꯃꯇꯤꯛ ꯑꯩꯈꯣꯏꯅ ꯁꯣꯟꯈ꯭ꯔꯕ꯭ꯔꯥ ꯈꯜꯂꯦ꯫ ꯑꯗꯨꯅ ꯃꯈꯣꯏꯒꯤ ꯈꯣꯏꯔꯥꯡꯅꯕ, ꯑꯟꯔꯦꯁ, ꯇ꯭ꯔꯣꯃꯥ, ꯑꯗꯒꯤ ꯂꯩꯕꯁꯤ ꯃꯈꯣꯏ ꯌꯥꯝꯅ ꯍꯦꯜꯂꯤ, ꯍꯧꯖꯤꯛꯁꯨ ꯍꯦꯟꯅ ꯋꯥꯏ꯫ ꯃꯔꯝꯗꯤ ꯊꯥꯖꯕꯁꯤ ꯕꯤꯜ ꯑꯞ ꯇꯧꯕ ꯉꯝꯗ꯭ꯔꯦ꯫ ꯂꯣꯏꯅꯅ ꯀꯔꯤꯒꯨꯝꯕ ꯀꯥꯟꯗ ꯑꯩꯈꯣꯏꯁꯤ ꯆꯔꯥꯡꯅꯔꯕ, ꯑꯟꯔꯦꯁ ꯑꯣꯏꯔꯕ, ꯃꯤꯒꯤ ꯂꯥꯏꯐ ꯑꯦꯟ ꯄ꯭ꯔꯣꯄꯔꯇꯤ ꯀꯟꯕ ꯉꯝꯗ꯭ꯔꯕ ꯁ꯭ꯇꯦꯖ ꯑꯁꯤꯗ ꯁꯔꯀꯥꯔꯁꯤꯗ ꯊꯥꯖꯕꯁꯤ ꯀꯔꯝꯍꯥꯏꯅ ꯊꯥꯖꯒꯗꯒꯦ ꯅꯠꯇ꯭ꯔꯒ ꯊꯥꯖꯔꯣꯏꯗꯒꯦ ꯍꯥꯏꯕ ꯀꯣꯏꯁꯟꯗꯤ ꯁꯔꯀꯥꯔꯅ ꯑꯗꯨꯝ ꯂꯦꯞꯈ꯭ꯔꯦ꯫ ꯃꯔꯝꯗꯤ ꯁꯔꯀꯥꯔꯅ ꯃꯁꯤ ꯑꯥꯏꯟꯅ ꯌꯥꯗꯕ ꯁꯦꯔꯤꯁ ꯑꯣꯐ ꯃꯌꯥꯝ ꯑꯃ, ꯑꯥꯏꯟꯅ ꯌꯥꯗꯕ ꯃꯌꯥꯝ ꯑꯃ ꯂꯩꯈꯤ꯫ ꯂꯩꯔꯤꯕ ꯄꯣꯠꯁꯤ ꯁꯔꯀꯥꯔꯅ ꯂꯣ ꯑꯦꯟ ꯑꯣꯔꯗꯔꯁꯤ ꯐꯖꯅ ꯃꯗꯨ ꯑꯦꯗꯃꯤꯅꯤꯁꯇ꯭ꯔꯦꯁꯟ ꯇꯧꯔꯦ ꯍꯥꯏꯔꯒ, ꯑꯥꯏꯟꯅ ꯌꯥꯗꯕ ꯄꯣꯠꯁꯦ ꯏꯂꯤꯒꯦꯜ ꯏꯃꯤꯒ꯭ꯔꯦꯟꯠꯄꯨ ꯑꯣꯏꯔꯕꯁꯨ, ꯅꯠꯇ꯭ꯔꯒ ꯈꯨꯠꯂꯥꯏ ꯄꯥꯏꯕꯕꯨ ꯑꯣꯏꯔꯕꯁꯨ, ꯅꯠꯇ꯭ꯔꯒ ꯂꯥꯜꯍꯧꯕꯁꯤꯡꯕꯨ ꯑꯣꯏꯔꯕꯁꯨ, ꯃꯗꯨꯗꯤ ꯁꯔꯀꯥꯔꯅ ꯍꯩꯁꯤꯡꯅ ꯃꯗꯨ ꯉꯥꯛꯊꯣꯛꯄ, ꯄꯥꯏꯈꯠꯄ, ꯑꯗꯒꯤ ꯃꯗꯨ ꯁꯔꯀꯥꯔꯒꯤ ꯂꯣꯒꯤ ꯃꯇꯨꯡ ꯏꯟꯅ ꯄꯥꯏꯈꯠꯄ ꯍꯥꯏꯕꯁꯤ ꯌꯥꯝꯅ ꯂꯥꯎꯊꯣꯛꯇ꯭ꯔꯕꯁꯨ, ꯑꯗꯒꯤ ꯃꯤꯌꯥꯝ ꯃꯃꯥꯡꯗ ꯇꯤꯚꯤꯗ ꯀꯩꯗ ꯂꯥꯎꯊꯣꯛꯇ꯭ꯔꯒꯁꯨ ꯃꯗꯨ ꯄꯥꯏꯈꯠꯄ ꯍꯥꯏꯕꯁꯤ ꯒꯣꯔꯃꯦꯟꯒꯤ ꯃꯊꯧꯅꯤ꯫ ꯑꯗꯨꯒ ꯂꯥꯎꯊꯣꯛꯇꯤ ꯂꯥꯎꯊꯣꯛꯏ, ꯑꯗꯨꯒ ꯊꯕꯛ ꯑꯣꯏꯅꯗꯤ ꯄꯥꯏꯈꯠꯄꯤꯗꯦ꯫ ꯃꯗꯨ ꯂꯣ ꯑꯦꯟ ꯑꯣꯔꯗꯔꯗ ꯆꯥꯎꯅ ꯁꯣꯏꯈꯤꯕ ꯂꯩꯈꯤꯕ ꯃꯌꯥꯝ꯫ ꯍꯣꯏ, ꯍꯧꯈꯤꯕ ꯁꯣꯏꯈꯤꯕ ꯃꯌꯥꯝꯗꯨꯕꯨ ꯑꯩꯈꯣꯏꯅ ꯃꯗꯨ ꯁꯤꯡꯊꯥꯔꯀꯥꯟꯗ ꯑꯃꯨꯛ ꯍꯟꯖꯤꯜꯂꯛꯀꯅꯤ ꯍꯥꯏꯕꯃꯛꯇꯤ ꯅꯠꯇꯦ꯫ ꯕꯠ ꯌꯥꯝꯅ ꯆꯥꯎꯅ ꯁꯣꯏꯃꯟꯈꯤꯗꯅ ꯃꯤꯒꯤ ꯄꯨꯟꯁꯤ ꯀꯌꯥ ꯃꯥꯡꯈꯤꯕꯁꯤ ꯁꯔꯀꯥꯔ ꯑꯃꯒꯤ ꯃꯁꯤ ꯁꯤꯁꯇꯦꯝꯗ ꯑꯆꯧꯕ ꯑꯁꯣꯏꯕ ꯑꯃ ꯑꯣꯏꯈꯤ꯫ ꯑꯗꯨꯕꯨ ꯁꯥꯔ, ꯍꯧꯖꯤꯛ ꯂꯩꯔꯤꯕ ꯑꯩꯈꯣꯏꯒꯤ ꯃꯦꯝꯕꯔꯁꯤꯡ 59, 60ꯗꯒꯤ ꯑꯃ ꯂꯩꯈꯤꯗ꯭ꯔꯦ꯫ ꯃꯁꯤ ꯍꯧꯖꯤꯛꯁꯨ ꯑꯩꯈꯣꯏ ꯌꯥꯝ ꯑꯟꯗꯔꯁꯇꯦꯟꯗꯤꯡꯗ, then ꯑꯗꯒꯤ ꯇꯥꯊꯣꯛ ꯇꯥꯁꯤꯟ ꯇꯧꯅꯔꯦ ꯍꯥꯏꯔꯀꯥꯟꯗ, ꯋꯥꯔꯧꯅꯔꯤꯕ ꯃꯌꯥꯝꯁꯤꯡꯁꯤꯁꯨ ꯃꯁꯤ ꯂꯩꯉꯥꯛ ꯑꯃ ꯂꯩꯒꯗꯧꯔꯤꯕ, ꯂꯩꯔꯤꯕ ꯑꯁꯤꯅ, ꯃꯁꯤꯅꯁꯨ ꯑꯩꯈꯣꯏ ꯃꯌꯥꯝ collectively, Honourable Leader of the House ꯋꯥꯁꯛꯄ ꯍꯦꯛ ꯂꯣꯏꯕꯒ ꯀꯂꯦꯛꯇꯤꯞ ꯗꯤꯁꯤꯖꯟ ꯑꯗꯨꯝ ꯇꯧꯒꯅꯤ ꯍꯥꯏ꯫ ꯍꯥꯏꯕꯗꯨ ꯌꯥꯝ ꯐꯖꯩ꯫ ꯑꯗꯨ ꯇꯥꯔꯒꯁꯨ ꯃꯁꯤ ꯇꯧꯗ꯭ꯔꯒꯗꯤ ꯃꯁꯤ ꯑꯩꯈꯣꯏ ꯄꯨꯝꯅꯃꯛ ꯑꯗꯨꯝ ꯋꯥꯒꯅꯤ꯫ ꯍꯧꯖꯤꯛ ꯁꯥꯔ, ꯃꯁꯤꯒꯤ IDPꯁꯤꯡꯒꯤ ꯆꯔꯥꯡꯅꯕꯁꯤ ꯁꯔꯀꯥꯔꯅ ꯑꯍꯥꯟꯕ ꯑꯦꯅꯥꯎꯟꯁꯃꯦꯟ ꯑꯃ, Three Phases of Resettlement Plan of the State Government ꯍꯥꯏꯅ ꯂꯥꯎꯊꯣꯛꯏ꯫ ꯃꯗꯨ ꯍꯧꯈꯤꯕ 31st December 2025 ꯐꯥꯎꯇ Three Phases of Resettlement Planꯁꯤ ꯁꯔꯀꯥꯔꯅ ꯂꯥꯎꯊꯣꯛꯏ꯫ ꯍꯥꯏꯔꯤꯕ ꯊ꯭ꯔꯤ ꯐꯦꯖꯦꯁꯁꯦ ꯃꯁꯤꯁꯨ ꯄꯥꯏꯈꯠꯄ ꯉꯝꯈꯤꯗ꯭ꯔꯦ꯫ ꯑꯦꯟ ꯑꯦꯒꯦꯟ ꯑꯃꯨꯛ ꯃꯥꯔꯆꯀꯤ 31st, ꯂꯥꯛꯏꯕ ꯀꯃꯤꯡ ꯃꯥꯔꯆꯀꯤ 31st ꯃꯥꯔꯆꯁꯤꯗꯁꯨ ꯑꯃꯨꯛ ꯑꯅꯗꯔ ꯔꯤꯁꯦꯇꯜꯃꯦꯟ ꯄ꯭ꯂꯥꯟ ꯑꯃ ꯁꯔꯀꯥꯔꯅ ꯂꯥꯎꯊꯣꯛꯈ꯭ꯔꯦ꯫ ꯍꯧꯖꯤꯛ ꯂꯥꯎꯊꯣꯛꯏꯕꯁꯤꯡꯁꯤ ꯍꯟꯖꯤꯟꯕ ꯉꯝꯗꯦ꯫ Then ꯃꯃꯥꯡꯒꯤꯗ 10,000 ꯑꯃꯨꯛ ꯔꯤꯁꯦꯇꯜꯃꯦꯟ ꯇꯧꯒꯦ ꯍꯥꯏꯔꯤꯁꯤ ꯃꯥꯒꯤ ꯃꯌꯨꯝꯗ ꯆꯪꯕꯃꯛꯇꯤ ꯅꯠꯇꯦ꯫ ꯑꯗꯨꯅ ꯃꯗꯨꯅ ꯑꯩꯈꯣꯏꯒꯤ ꯍꯥꯎꯁꯤꯡ, ꯑꯩꯈꯣꯏꯅ ꯁꯥꯔꯕ ꯖꯒꯥꯁꯤꯡꯗꯨꯗ ꯊꯝꯕꯁꯨ ꯌꯥꯎꯔꯤꯑꯕ꯫ ꯑꯗꯨꯅꯗꯤ ꯁꯥꯔ, ꯍꯟꯖꯟ ꯍꯟꯖꯟꯅ ꯁꯔꯀꯥꯔꯒꯤ ꯄ꯭ꯂꯥꯅꯤꯡ ꯂꯥꯎꯊꯣꯛꯄ ꯑꯦꯅꯥꯎꯟꯁꯃꯦꯟ ꯐꯦꯜ ꯑꯣꯏꯔꯤꯕꯁꯤ, ꯃꯁꯤꯗꯤ ꯁꯥꯔ, ꯂꯩꯕꯥꯛ ꯑꯃꯒ ꯂꯩꯕꯥꯛ ꯑꯃꯒ ꯈꯠꯅꯕ ꯋꯥꯔꯃꯛꯁꯨ ꯅꯠꯇꯦ꯫ ꯑꯗꯨꯅ ꯃꯁꯤ ꯁꯔꯀꯥꯔꯒꯤ ꯑꯁꯣꯏꯕꯁꯤ, even the President rule and also before the President rule, ꯁꯔꯀꯥꯔꯒꯤ ꯄꯣꯄꯨꯂꯔ ꯒꯣꯔꯃꯦꯟ ꯂꯩꯔꯤꯉꯩꯗ ꯑꯗꯨꯝ ꯍꯟꯖꯟ ꯍꯟꯖꯟꯅ ꯁꯣꯏꯕꯁꯤꯅ ꯊꯥꯖꯕꯁꯤ ꯃꯤꯌꯥꯝꯅ ꯁꯔꯀꯥꯔ ꯑꯃ ꯂꯩ, ꯑꯗꯒꯤ ꯔꯤꯄ꯭ꯔꯖꯦꯟꯇꯦꯇꯤꯚ MLAꯁꯤꯡꯅ ꯁꯦꯝꯕ ꯁꯔꯀꯥꯔ ꯑꯃ ꯂꯩ ꯍꯥꯏꯕꯁꯤ ꯑꯩꯈꯣꯏꯁꯤ ꯌꯥꯝꯅ ꯖꯣꯀꯔ, ꯑꯗꯒꯤ ꯑꯩꯈꯣꯏꯁꯤ ꯃꯤꯅ ꯁꯣꯁꯤꯌꯦꯜ ꯃꯦꯗꯤꯌꯥꯁꯤ, ꯗꯤꯖꯤꯇꯦꯜ ꯋꯥꯔꯜ ꯑꯁꯤꯗꯗꯤ ꯍꯦꯛꯇ ꯅꯤꯡꯕ ꯅꯤꯡꯕꯁꯤ ꯊꯥꯒꯠꯂꯛꯄ ꯃꯌꯥꯝꯁꯤꯡꯁꯤꯗ ꯑꯩꯈꯣꯏꯁꯤ ꯌꯥꯝꯅ ꯆꯣꯞꯈ꯭ꯔꯦ꯫ ꯑꯗꯨꯅ ꯑꯩꯈꯣꯏꯒꯤ ꯗꯤꯒꯅꯤꯇꯤ ꯑꯩꯈꯣꯏꯒꯤ ꯍꯟꯊꯔꯦ꯫ ꯃꯁꯤ ꯂꯩꯉꯥꯛ ꯑꯁꯤꯅ ꯁꯣꯏꯕꯗꯒꯤ ꯑꯩꯈꯣꯏꯒꯤ ꯗꯤꯃꯣꯀ꯭ꯔꯦꯁꯤ ꯑꯟꯗꯔꯃꯥꯏꯟ ꯇꯧꯏ, ꯗꯤꯃꯣꯀ꯭ꯔꯦꯁꯤꯒꯤ ꯚꯦꯂꯨ ꯂꯩꯍꯟꯗ꯭ꯔꯦ꯫ Then elected ꯔꯤꯄ꯭ꯔꯖꯦꯟꯇꯦꯇꯤꯚꯀꯤ ꯗꯤꯒꯅꯤꯇꯤ, ꯑꯩꯈꯣꯏꯒꯤ ꯁ꯭ꯇꯦꯇꯁ ꯍꯟꯊꯍꯜꯂꯦ꯫ ꯃꯁꯤ MLA ꯄꯨꯝꯅꯃꯛꯁꯦ ꯃꯁꯤ ꯌꯨꯝꯗ ꯃꯩ ꯊꯥꯅꯤ ꯆꯪꯉꯛꯄ, ꯀꯅꯥꯒꯨꯝꯕ ꯌꯨꯝ ꯈꯔꯗꯤ ꯃꯩ ꯊꯥꯈ꯭ꯔꯦ, ꯀꯅꯥꯒꯨꯝꯕ ꯌꯨꯝ ꯈꯔꯗꯤ ꯇꯣꯏꯈ꯭ꯔꯦ꯫ ꯑꯗꯒꯤ ꯃꯤꯌꯥꯝꯒꯤ ꯃꯤꯍꯨꯠꯅꯤ ꯍꯥꯏꯗꯅ ꯀꯥꯔꯛꯑꯒ ꯌꯨꯝ ꯃꯩ ꯊꯥꯗꯣꯛꯄ, ꯃꯁꯤ ꯑꯩꯈꯣꯏꯒꯤ ꯗꯤꯒꯅꯤꯇꯤꯁꯤ, ꯑꯩꯈꯣꯏꯒꯤ ꯏꯖꯠꯁꯦ ꯀꯗꯥꯏꯗꯅꯣ ꯍꯥꯏꯕꯁꯤ ꯑꯩꯈꯣꯏꯒꯤ ꯂꯩꯀꯥꯏꯗ, ꯀꯦꯟꯗ꯭ꯔꯗ ꯌꯥꯝꯅ ꯁꯣꯛꯈ꯭ꯔꯦ꯫ ꯃꯁꯤ ꯑꯃꯨꯛꯇ ꯊꯣꯛꯈꯤꯗ꯭ꯔꯤ꯫ ꯏꯟꯗꯤꯌꯥꯒꯤ ꯃꯐꯝ ꯁ꯭ꯇꯦꯠ ꯈꯨꯗꯤꯡꯃꯛꯇꯁꯨ ꯊꯣꯛꯈꯤꯗ꯭ꯔꯤ꯫ ꯃꯅꯤꯄꯨꯔꯅ ꯑꯍꯥꯟꯕꯅꯤ꯫ ꯑꯗꯨꯅꯗꯤ ꯁꯥꯔ, ꯃꯁꯤ ꯄꯨꯝꯅꯃꯛꯁꯦ ꯁꯔꯀꯥꯔ ꯑꯁꯤꯒꯤ ꯔꯦꯁꯄꯣꯟꯁꯤꯕꯤꯂꯤꯇꯤ ꯑꯦꯟ ꯑꯦꯀꯥꯎꯟꯇꯦꯕꯤꯂꯤꯇꯤꯅꯤ ꯍꯥꯏꯕꯁꯤꯃꯗꯤ ꯃꯁꯤ it cannot be escaped, sir. ꯃꯁꯤ ꯅꯥꯟꯊꯣꯛꯄ ꯁꯨꯡꯌꯥ ꯌꯥꯔꯣꯏ, ꯁꯥꯔ꯫ ꯑꯗꯨꯅ ꯁꯥꯔ, ꯍꯧꯖꯤꯛ ꯑꯩꯈꯣꯏꯅ ꯂꯩꯔꯤꯕꯁꯤ ꯁꯔꯀꯥꯔꯒꯤ ꯁ꯭ꯀꯤꯝ ꯂꯥꯛꯏꯕꯁꯤ ꯄ꯭ꯔꯖꯥꯗ ꯌꯧꯗ꯭ꯔꯦ ꯍꯥꯏꯕꯁꯨ ꯑꯩꯈꯣꯏ ꯈꯪꯉꯤ꯫ ꯗꯤꯄꯥꯔꯠꯃꯦꯟꯁꯤꯡ ꯄꯨꯛꯆꯦꯜ ꯁꯦꯡꯗꯦ ꯍꯥꯏꯕꯁꯨ ꯈꯪꯉꯤ꯫ ꯕꯠ ꯑꯩꯈꯣꯏ ꯀꯅꯥꯗ ꯍꯥꯏꯔꯨꯗꯣꯔꯤꯅꯣ? ꯄꯥꯏꯈꯠꯄꯤꯒꯗꯕ heads of the department, head of the government, ꯃꯁꯤꯅ ꯄꯥꯏꯈꯠꯄꯤꯗ꯭ꯔꯕ ꯃꯇꯝꯗ ꯑꯩꯈꯣꯏꯅ ꯂꯥꯎꯔꯤꯕ ꯈꯣꯜꯂꯥꯎ ꯑꯁꯤꯗꯤ ꯄ꯭ꯔꯦꯁꯇ ꯂꯥꯎꯕ ꯈꯛꯇ ꯉꯥꯏꯔꯦ꯫ ꯑꯩꯈꯣꯏꯒꯤ ꯈꯣꯜꯂꯥꯎꯁꯤꯗꯤ ꯃꯥꯂꯪꯗ ꯑꯗꯨꯝ ꯆꯠꯈ꯭ꯔꯦ꯫ ꯃꯔꯝꯗꯤ ꯄꯥꯏꯈꯠꯄꯤꯒꯗꯕ ꯔꯦꯁꯄꯣꯟꯁꯤꯕꯤꯂꯤꯇꯤ, ꯑꯦꯀꯥꯎꯟꯇꯦꯕꯤꯂꯤꯇꯤꯗꯨ ꯃꯗꯨ ꯔꯦꯁꯄꯣꯟꯁ ꯇꯧꯕꯤꯔꯛꯇ꯭ꯔꯒꯗꯤ ꯑꯩꯈꯣꯏ ꯀꯔꯤ ꯇꯧꯒꯗꯣꯔꯤꯕꯅꯣ? ꯑꯗꯨꯅ ꯑꯩꯈꯣꯏꯅ ꯂꯥꯎꯔ ꯂꯥꯎꯔꯒ ꯉꯁꯥꯏꯒꯤ ꯄꯥꯋꯔ ꯄꯥꯏꯕ ꯁꯔꯀꯥꯔꯒꯤ ꯃꯦꯁꯤꯅꯔꯤꯁ ꯃꯌꯥꯝꯅ ꯑꯩꯈꯣꯏꯕꯨ ꯎꯁꯤꯠꯄꯤꯗꯕ ꯑꯃꯁꯨꯡ ꯊꯑꯣꯏꯕꯤꯗꯕ, ꯗꯦꯃꯣꯀ꯭ꯔꯦꯁꯤꯒꯤ ꯚꯦꯂꯨ ꯑꯗꯨꯗꯤ ꯂꯩꯇ꯭ꯔꯦ ꯍꯥꯏꯕꯁꯤꯃꯗꯤ ꯇꯁꯦꯡ ꯇꯁꯦꯡꯉꯤ, it is very clear. ꯂꯣꯏꯅꯅ ꯁꯥꯔ, ꯁꯔꯀꯥꯔꯒꯤ ꯃꯀꯣꯛ ꯊꯣꯡꯕ, ꯍꯣꯝ ꯗꯤꯄꯥꯔꯠꯃꯦꯟꯠꯀꯤ ꯑꯃꯁꯨꯡ leader, Chief Minister of Manipur ꯑꯃꯗꯤ Governor of Manipur, Honourable Governor of Manipur ꯃꯌꯥꯝꯁꯤꯡꯅ ꯃꯁꯤ ꯐꯖꯅ ꯁꯪꯕꯤꯙꯥꯟꯁꯤ, ꯚꯥꯔꯠꯀꯤ ꯂꯣ, ꯑꯩꯈꯣꯏꯒꯤ ꯂꯩꯉꯥꯛꯁꯤꯡꯅ ꯏꯟꯗꯕꯁꯤ, ꯃꯁꯤ ꯂꯥꯏꯕꯛ ꯊꯤꯕꯅꯤ꯫ ꯑꯗꯨꯅ ꯃꯁꯤ ꯏꯟꯕ ꯍꯥꯏꯕꯁꯤ ꯇꯉꯥꯏꯐꯗꯕ ꯂꯩ, ꯁꯥꯔ꯫ ꯉꯁꯤ ꯑꯩ ꯄꯣꯂꯤꯇꯤꯀꯦꯜ ꯁꯥꯏꯟꯁꯀꯤ ꯁꯥꯇ꯭ꯔ ꯑꯃꯅꯤ꯫ ꯑꯩꯅ ꯇꯝꯖꯔꯛꯄꯗ ꯑꯩ ꯀꯣꯟꯁꯇꯤꯇ꯭ꯌꯨꯁꯟ ꯌꯥꯝꯅ ꯄꯥꯝꯖꯩ꯫ ꯑꯗꯨꯒꯤꯁꯨ ꯃꯊꯛꯇ ꯀꯣꯟꯁꯇꯤꯇ꯭ꯌꯨꯁꯟ ꯍꯥꯏꯕꯁꯤꯗꯤ ꯂꯥꯏꯔꯤꯛꯇ ꯀꯣꯟꯁꯇꯤꯇ꯭ꯌꯨꯁꯟꯁꯤ ꯂꯧꯔꯛꯄ ꯅꯠꯇ꯭ꯔꯒ ꯂꯧꯔꯛꯇꯕ ꯃꯤꯄꯨꯝ ꯈꯨꯗꯤꯡꯃꯛꯀꯤ, ꯑꯦꯕ꯭ꯔꯤ ꯁꯤꯇꯤꯖꯦꯟꯁ ꯑꯣꯐ ꯏꯟꯗꯤꯌꯥ, ꯃꯁꯤ ꯈꯪꯗꯕ ꯌꯥꯗꯕ ꯑꯃꯅꯤ, ꯁꯥꯔ꯫ ꯁꯥꯔ, ꯑꯩꯅ ꯊꯝꯖꯅꯤꯡꯉꯤ, ꯑꯩ ꯇꯦꯟꯁꯤꯟꯖꯒꯦ꯫ ꯑꯩꯅ ꯁꯨꯝ ꯌꯦꯡꯖꯔꯛꯄꯗ, ꯁꯥꯔ, ꯍꯧꯈꯤꯕ ꯂꯥꯏꯕꯛ ꯊꯤꯕ ꯀꯌꯥ ꯊꯣꯛꯈ꯭ꯔꯦ꯫ Then ꯏꯔꯥꯡ ꯀꯌꯥ ꯃꯌꯥꯝ ꯂꯩꯔꯤ꯫ ꯍꯧꯖꯤꯛꯁꯨ ꯑꯩꯈꯣꯏ ꯃꯌꯥꯝꯁꯤꯡꯁꯤ ꯁꯦꯇꯜꯃꯦꯟ, ꯁꯥꯟꯇꯤ ꯄꯣꯔꯛꯅꯕ ꯍꯣꯠꯅꯕꯗ ꯑꯩꯈꯣꯏ ꯄꯨꯝꯅꯃꯛꯀꯤ ꯃꯗꯨꯒꯤ ꯊꯧꯗꯥꯡꯗꯨꯒꯤꯗꯃꯛꯇ ꯂꯦꯞꯄꯤ, ꯁꯥꯔ꯫ ꯑꯩꯈꯣꯏ ꯃꯗꯨꯒꯤꯗꯃꯛꯇ we stand for the justice, we stand for the people of Manipur, sir. ꯂꯣꯏꯅꯅ, ꯁꯥꯔ, ꯍꯧꯈꯤꯕ ꯁꯤꯛꯁ ꯁꯦꯁꯟꯁꯤ 12 ꯑꯥꯒꯁ 2024ꯗ ꯂꯣꯏꯈꯤ꯫ ꯍꯧꯖꯤꯛ ꯄꯥꯏꯈꯠꯂꯤꯕꯁꯤ ꯁꯚꯦꯟ ꯁꯦꯁꯟꯅꯤ, ꯁꯥꯔ꯫ ꯑꯩꯅ ꯃꯁꯤꯒꯤ ꯃꯇꯥꯡꯗ ꯊꯝꯅꯤꯡꯉꯤ꯫ ꯁꯚꯦꯟ ꯁꯦꯁꯟꯁꯤꯒꯤꯗꯃꯛ, ꯁꯚꯦꯟ ꯁꯦꯁꯟ ꯇꯧꯅꯕꯒꯤꯗꯃꯛ ꯄ꯭ꯔꯁꯤꯗꯦꯟꯠ ꯔꯨꯜ ꯂꯩꯇ꯭ꯔꯤꯉꯩꯗ 10 ꯐꯦꯕ꯭ꯔꯨꯋꯥꯔꯤꯗ ꯁꯃꯟ ꯅꯣꯇꯤꯁ ꯃꯦꯝꯕꯔ ꯈꯨꯗꯤꯡꯃꯛꯇ ꯄꯤꯈꯤꯕ ꯂꯩ꯫ ꯃꯗꯨ 2025ꯀꯤ 10 ꯐꯦꯕ꯭ꯔꯨꯋꯥꯔꯤꯗ ꯇꯧꯅꯅꯕ ꯁꯃꯟ ꯑꯩꯈꯣꯏꯗ ꯂꯥꯛꯈꯤ꯫ ꯂꯥꯏꯕꯛ ꯊꯤꯕꯗꯤ, ꯁꯥꯔ, ꯑꯣꯅꯔꯦꯕꯜ ꯒꯕꯔꯅꯔꯅ ꯄ꯭ꯔꯁꯤꯗꯦꯟꯠ ꯔꯨꯜ ꯇꯥꯡ 13ꯗ ꯂꯥꯎꯊꯣꯛꯇ꯭ꯔꯤꯉꯩꯗ ꯇꯥꯡ 9ꯗ ꯁꯃꯟ ꯑꯗꯨ, ꯃꯦꯝꯕꯔꯁꯤꯡꯗ ꯄꯤꯕ ꯁꯃꯟ ꯑꯗꯨ, ꯃꯗꯨ ꯔꯤꯚꯣꯛ ꯇꯧꯔꯦ꯫ ꯑꯗꯨꯒ ꯑꯣꯔꯗꯔ ꯑꯃ ꯊꯣꯛꯏ, ꯃꯗꯨ ꯑꯣꯔꯗꯔ ꯑꯗꯨ ꯅꯜ ꯑꯦꯟ ꯚꯣꯏꯗ ꯍꯥꯏꯗꯅ ꯂꯥꯎꯊꯣꯛꯏ꯫ ꯃꯗꯨꯒꯤ ꯑꯣꯔꯗꯔꯗꯨꯃꯛ ꯀꯣꯟꯁꯇꯤꯇ꯭ꯌꯨꯁꯟꯗ ꯄꯤꯕ ꯑꯩꯈꯣꯏꯒꯤ ꯂꯣꯒꯤ ꯃꯇꯨꯡ ꯏꯟꯅꯗꯤ, ꯁꯥꯔ, ꯃꯗꯨ ꯂꯥꯎꯊꯣꯛꯈꯤꯕ, ꯑꯣꯅꯔꯦꯕꯜ ꯒꯕꯔꯅꯔꯅ ꯂꯥꯎꯊꯣꯛꯈꯤꯕ ꯑꯣꯔꯗꯔꯗꯣ, ꯃꯗꯨ ꯅꯜ ꯑꯦꯟ ꯚꯣꯏꯗꯅꯤ ꯂꯥꯎꯊꯣꯛꯈꯤꯕꯗꯨ, I should say it is illegal and unconstitutional, sir. ꯃꯔꯝꯗꯤ ꯉꯁꯥꯏꯒꯤ ꯒꯕꯔꯅꯔ ꯑꯣꯔꯗꯔ, ꯑꯣꯅꯔꯦꯕꯜ ꯒꯕꯔꯅꯔꯅ ꯃꯥꯒꯤ ꯀꯔꯤ ꯄꯋꯥꯔꯗ ꯂꯥꯎꯊꯣꯛꯈꯤꯕꯅꯣ ꯍꯥꯏꯕꯗꯨꯒꯤ ꯁ꯭ꯇꯤꯜ ꯑꯩꯈꯣꯏꯒꯤ ꯂꯣꯁꯤ ꯄꯥꯕ ꯃꯇꯝꯗ ꯀꯉꯥꯎꯅꯕ ꯂꯩꯔꯤ, ꯁꯥꯔ꯫ ꯂꯣꯏꯅꯅ ꯃꯗꯨꯒꯤ ꯁꯚꯦꯟ ꯁꯦꯁꯟ ꯍꯧꯖꯤꯛ ꯀꯧꯔꯛꯏꯕꯁꯦ, ꯃꯗꯨꯒꯤ ꯄꯤꯔꯤꯕ 174 ꯀ꯭ꯂꯣꯖ 1ꯗ ꯄꯤꯔꯤꯕꯁꯦ, ꯃꯗꯨꯒꯤ ꯊꯥ 6 ꯁꯤꯒꯤ ꯒꯦꯞ ꯂꯩꯇꯕꯤꯗ ꯁꯃꯟꯁꯤ ꯁꯦꯁꯟ ꯑꯃ, last session and the next sessionꯁꯤ ꯀꯧꯒꯗꯕꯅꯤ ꯍꯥꯏꯗꯅ 174, ꯁꯤꯒꯤ 174 ꯀ꯭ꯂꯣꯖ 1ꯗ ꯌꯥꯝ ꯀ꯭ꯂꯤꯌꯥꯔ ꯑꯣꯏꯅ ꯀꯣꯟꯁꯇꯤꯇ꯭ꯌꯨꯁꯟꯗ ꯏꯔꯤ꯫ ꯑꯗꯨꯅ ꯃꯔꯝ ꯑꯣꯏꯔꯀꯥꯟꯗ ꯁꯚꯦꯟ ꯁꯦꯁꯟꯁꯤ ꯃꯁꯤ ꯇꯥꯡ 10ꯗ ꯀꯧꯕꯒꯤ ꯂꯦꯞꯄꯨꯕꯗꯣ ꯃꯗꯨ ꯍꯦꯟꯗꯣꯛꯈ꯭ꯔꯒ ꯇꯥꯡ 13ꯗ ꯄ꯭ꯔꯁꯤꯗꯦꯟ ꯔꯨꯜ ꯂꯥꯛꯈꯤꯕꯁꯦ, ꯃꯗꯨꯒꯤ ꯒꯦꯞꯇꯨ ꯍꯦꯟꯗꯣꯛꯈꯤꯕꯅ ꯃꯔꯝ ꯑꯣꯏꯔꯀꯥꯟꯗ, ꯃꯔꯝ ꯑꯁꯤꯅ ꯑꯩꯈꯣꯏꯒꯤ ꯁꯦꯁꯟ ꯃꯈꯥ ꯑꯃꯨꯛ ꯀꯧꯕ ꯍꯥꯏꯕꯁꯤ ꯃꯁꯤ ꯑꯔꯥꯟꯕ ꯑꯩꯈꯣꯏꯒꯤ ꯂꯣꯒꯤ ꯃꯥꯌꯣꯛꯇ ꯂꯩꯕ ꯑꯃꯅꯤ꯫ ꯃꯔꯝꯗꯨꯅ ꯑꯩꯅ ꯊꯝꯖꯅꯤꯡꯉꯤ, ꯁꯥꯔ, ꯃꯁꯤꯒꯤ ꯁꯦꯁꯟ ꯆꯠꯊꯔꯤꯕꯁꯤꯃꯛ ꯂꯣ 174 ꯀ꯭ꯂꯣꯖ 1ꯗꯨ ꯌꯦꯡꯂꯨꯔꯒꯗꯤ ꯑꯩꯈꯣꯏꯅ ꯆꯠꯊꯔꯤꯕ ꯁꯦꯁꯟ ꯑꯁꯤꯃꯛ ꯃꯁꯤ ꯑꯟꯀꯣꯟꯁꯇꯤꯇ꯭ꯌꯨꯁꯅꯦꯜ ꯑꯣꯏꯕ ꯑꯩꯈꯣꯏꯒꯤ ꯁꯦꯁꯟ ꯑꯃꯅꯤ ꯍꯥꯏꯅ ꯂꯧꯗꯕ ꯌꯥꯔꯣꯏ꯫ ꯃꯔꯝ ꯑꯗꯨꯅ ꯃꯁꯤꯒꯤ ꯀꯣꯟꯁꯇꯤꯇ꯭ꯌꯨꯁꯟꯁꯤ ꯐꯖꯅ ꯑꯃꯨꯛꯇꯪꯁꯨ ꯅꯩꯅꯕꯤꯌꯨ꯫ ꯃꯗꯨ ꯄꯥꯔꯕ ꯃꯇꯨꯡꯗ ꯑꯗꯨꯒꯤ ꯃꯗꯨꯃꯁꯨ ꯊꯝꯖꯅꯤꯡꯉꯤ꯫ ꯃꯔꯝ ꯑꯗꯨꯅ ꯑꯩꯈꯣꯏ ꯍꯧꯖꯤꯛ ꯆꯠꯊꯔꯤꯕꯁꯤ ꯀꯣꯟꯁꯇꯤꯇ꯭ꯌꯨꯁꯟꯅ ꯄꯤꯕꯒꯤ ꯃꯇꯨꯡ ꯏꯟꯅ ꯌꯥꯒꯗ꯭ꯔꯥ ꯌꯥꯔꯣꯏꯗ꯭ꯔꯥ ꯍꯥꯏꯕꯁꯤꯁꯨ ꯅꯩꯅꯐꯝ ꯊꯣꯛꯏ ꯍꯥꯏꯅ ꯑꯩꯅ ꯈꯜꯂꯤ꯫ ꯂꯣꯏꯅꯅ ꯑꯔꯣꯏꯕꯗ ꯁꯥꯔ, ꯑꯁꯤꯒꯤ ꯀꯟꯐꯤꯗꯦꯟꯁ ꯃꯣꯁꯟ ꯑꯁꯤꯗ ꯑꯩꯈꯣꯏ ꯄꯨꯝꯅꯃꯛꯅ ꯁꯖꯦꯁꯟ ꯇꯧꯕ, ꯑꯗꯒꯤ ꯑꯩꯈꯣꯏ ꯄꯨꯝꯅꯃꯛꯀꯤ ꯑꯋꯥꯕ ꯃꯌꯥꯝꯁꯤꯡꯁꯦ ꯀꯣꯛꯅꯅꯕꯁꯦ, ꯃꯁꯤ ꯁꯔꯀꯥꯔꯅ ꯀꯔꯤ ꯀꯔꯤ ꯄ꯭ꯂꯥꯟ ꯂꯩꯒꯗꯒꯦ ꯍꯥꯏꯕꯁꯤꯁꯨ ꯀꯣꯟꯀ꯭ꯔꯤꯠ ꯔꯣꯗ ꯃꯦꯞ ꯑꯃ ꯃꯤꯌꯥꯝꯗ ꯑꯃꯁꯨꯡ ꯃꯦꯝꯕꯔꯁꯤꯡꯗ ꯈꯪꯍꯟꯕꯤꯌꯨ ꯍꯥꯏꯅ ꯊꯝꯖꯕꯒ ꯂꯣꯏꯅꯅ ꯇꯦꯟꯖꯔꯤ꯫ Thank you, sir.